ꯑꯃꯇ ꯍꯥꯏꯕꯤꯌꯨ ꯍꯧꯖꯤꯛꯀꯤꯗ ꯄꯨꯡ ꯀꯌꯥ ꯑꯗꯥꯏꯗ ꯀꯥꯞꯄꯦꯕ ꯍꯧꯖꯤꯛ ꯀꯥꯞꯈꯤꯕꯗꯣ ꯄꯨꯡ ꯃꯤꯅꯤꯠ 15 ꯑꯗꯥꯏꯒꯤ ꯃꯔꯛꯇ ꯑꯣꯏꯗꯣꯏꯅꯤ ꯍꯣꯏ ꯑꯗꯨꯒ ꯔꯥꯎꯟ ꯀꯌꯥꯃꯨꯛ ꯀꯥꯞꯈꯤꯒꯦ ꯔꯥꯎꯟ 9-10ꯒꯤ ꯆꯥꯡ ꯔꯥꯎꯟ 9 ꯀꯥꯞꯈꯤꯕ ꯁꯤꯒꯤ ꯆꯤꯡꯒ ꯌꯥꯝ ꯅꯛꯅꯅ ꯂꯩꯕ ꯑꯩꯈꯣꯏꯒꯤ ꯃꯩꯇꯩꯒꯤ ꯂꯧꯗꯅꯤꯀꯣ ꯀꯥꯞꯄꯛꯏꯁꯦ ꯃꯥꯅꯤ ꯁꯤ ꯂꯧ ꯄꯨꯔꯥ ꯍꯥꯏ ꯀꯦꯅꯦꯜꯒꯤ ꯃꯈꯥ ꯂꯥꯟꯊꯔꯀꯥꯟꯗ ꯄꯨꯔꯥ ꯕꯐꯔ ꯖꯣꯟꯒꯤ ꯃꯈꯥ ꯆꯠꯊꯔꯒ ꯂꯩꯕ ꯃꯐꯝꯗꯅꯤ ꯀꯩꯅꯣ ꯇꯧꯕ ꯑꯣꯀꯦ ꯑꯩꯈꯣꯏ ꯕꯐꯔ ꯖꯣꯟꯒꯤ ꯍꯦꯟ ꯃꯈꯥ ꯂꯩꯕꯁꯤꯗꯅꯦꯕ ꯑꯣꯀꯦ ꯀꯥꯞꯄꯛꯏꯁꯦ ꯀꯨꯀꯤꯅ ꯀꯥꯞꯄꯛꯄ ꯑꯣꯏꯗꯣꯏꯅꯦꯕ ꯃꯣꯏꯅ ꯀꯥꯞꯄ ꯑꯣꯏꯗꯣꯏꯅꯤ ꯌꯥꯔꯕ ꯍꯧꯖꯤꯛꯀꯤ ꯃꯐꯝꯁꯤꯗ ꯃꯥꯒꯅꯤ ꯂꯩꯃꯤꯟꯅꯩ ꯑꯩꯒꯅꯤꯅꯦ ꯂꯩꯃꯤꯟꯅꯩꯁꯦ ꯈꯩꯅꯤ ꯆꯥꯒꯤ ꯁꯨꯃꯥꯏꯅ ꯊꯥꯡꯒꯠꯂꯤꯉꯩꯗ ꯁꯤꯗꯗꯤ ꯑꯁꯦꯡꯕꯒꯤ ꯋꯥꯔꯤꯗꯨ ꯂꯤꯔꯣ ꯇꯥꯒꯦ ꯇꯝꯃꯛꯄꯅꯦꯕ ꯑꯗꯨꯗꯤ ꯑꯁꯤ ꯍꯥꯏ ꯀꯦꯅꯦꯜꯒꯤ ꯅꯣꯡꯄꯣꯛ ꯊꯪꯕꯁꯤꯗꯤ ꯀꯨꯝꯊꯔꯒ ꯀꯥꯞꯄꯦꯅꯦ ꯀꯨꯝꯊꯔꯛꯏꯅꯤ ꯃꯉꯣꯟꯗ ꯈꯩꯅꯤ ꯂꯧꯊꯣꯛꯑ ꯈꯩꯅꯤ ꯆꯥꯒꯦ ꯃꯊꯛꯇꯒꯤ ꯍꯥꯏ ꯀꯦꯅꯦꯜꯒꯤ ꯃꯊꯛꯇꯒꯤ ꯀꯥꯞꯄꯛꯄ ꯅꯠꯇꯦ ꯅꯠꯇꯦ ꯃꯥꯏ ꯎꯅꯩꯅꯤ ꯈꯥꯋꯥꯡ ꯅꯣꯡꯃꯩ ꯃꯆꯤꯟꯗꯒꯤ ꯈꯨ ꯊꯣꯛꯂꯛꯄꯗ ꯎꯔꯦꯕ ꯑꯩꯈꯣꯏꯁꯨ ꯎꯅꯔꯦꯕ ꯑꯗꯨꯗ ꯃꯣꯏꯁꯦ ꯀꯃꯥꯏꯅ ꯌꯦꯡ ꯂꯩꯖꯥꯠꯅꯣ ꯑꯗꯨꯅ ꯉꯁꯥꯏ ꯕꯤꯔꯦꯟꯁꯤ ꯄꯣꯒꯦ ꯇꯧꯕꯒꯤꯗ ꯈꯞꯆꯠꯂꯛꯄꯅꯦꯕ ꯑꯩꯉꯣꯟꯗ ꯑꯗꯨꯗꯤ ꯑꯩꯁꯨ ꯃꯥ ꯄꯥꯏꯕ ꯊꯥꯗꯣꯛꯑꯝꯃꯒ ꯂꯧꯔꯤ ꯑꯋꯥꯡꯕꯗ ꯑꯩꯁꯨ ꯑꯣꯟꯊꯕꯅꯦꯕ ꯑꯣꯟꯊꯔꯒ ꯐꯥꯂꯨꯗꯤ ꯈꯜꯂꯦ ꯕꯤꯔꯦꯟ ꯁꯤ ꯂꯥꯎ ꯑꯗꯨꯗꯤ ꯑꯃꯣꯏꯗ ꯅꯠꯇꯦꯕ ꯃꯣꯏ ꯀꯥꯞꯄꯩ ꯌꯥꯝꯃꯤꯑꯕ ꯀꯗꯣꯝ ꯁꯥꯏꯗꯅꯣ ꯀꯥꯞꯄꯩꯁꯦ ꯑꯗꯨ ꯋꯥꯔꯛ ꯂꯩꯁꯦ ꯁ꯭ꯋꯥꯏꯗꯩꯔꯕ ꯁꯤꯐꯥꯏꯁꯤꯡ ꯅꯠꯇꯦ ꯑꯁꯤ ꯃꯈꯥꯒꯤꯗ ꯑꯥꯗ ꯇꯦꯔꯥ ꯄꯥꯝꯕꯤ ꯑꯋꯥꯡꯕ ꯃꯍꯧꯁꯦ ꯍꯣꯏꯅꯦ ꯑꯁꯤꯒꯤ ꯃꯊꯛꯇ ꯍꯥꯕꯨꯡ ꯑꯃ ꯂꯩꯅ ꯍꯥꯕꯨꯡꯁꯤꯗꯤ ꯈꯤꯇꯪ ꯀꯥꯔꯒꯅꯤ ꯇꯦꯔꯥ ꯃꯈꯣꯡꯁꯤꯗ ꯑꯗꯨ ꯅꯛꯑꯦ ꯑꯗꯨꯒ ꯐꯝꯃꯝꯗ꯭ꯔꯕ ꯍꯥꯏꯔꯤꯕ ꯃꯄꯥꯟꯗ ꯂꯧꯕꯤ ꯍꯥꯏ ꯇꯥꯔꯕꯤꯔꯦꯟꯒꯤ ꯃꯥꯒꯤ ꯂꯧꯗ ꯅꯠꯇꯕ꯭ꯔꯣ ꯅꯪꯒꯤ ꯄꯥꯜꯂꯤꯁꯦ ꯅꯪꯒꯤ ꯂꯧꯐꯝꯗꯨ ꯄꯥꯜꯂꯤꯁꯦ ꯑꯩꯍꯥꯛꯀꯤ ꯂꯧꯐꯝꯗꯨꯗꯤ ꯂꯧꯐꯝꯗ ꯈꯣꯡ ꯌꯥꯟꯗ꯭ꯔꯒ ꯑꯩꯍꯥꯛꯅ ꯐꯝꯕ ꯃꯥꯅ ꯈꯩꯅꯤ ꯆꯥꯒꯤ ꯂꯧꯈꯣꯡꯗꯨꯒꯤ ꯑꯋꯥꯡ ꯊꯪꯕ꯭ꯔꯥ ꯃꯈꯥ ꯊꯪꯕ꯭ꯔꯥ ꯑꯗꯨꯗꯤ ꯅꯪ ꯂꯧꯈꯣꯡ ꯑꯃ ꯂꯩꯗꯅ ꯃꯌꯥꯏꯒꯤ ꯂꯧꯈꯣꯡꯗꯣ ꯑꯗꯨꯗ ꯅꯛꯑꯦꯕ ꯑꯅꯨꯡ ꯇꯧꯔꯁꯨ ꯊꯥꯁꯨ ꯇꯥꯁꯨꯅꯦꯕ ꯅꯣꯡꯃꯩꯅ ꯎꯄꯥꯏ ꯂꯩꯇꯕꯅꯦꯕ ꯃꯁꯤ ꯑꯌꯥꯡ ꯃꯤ ꯑꯅꯤ ꯅꯣꯡꯃꯩ ꯃꯁꯤꯡ ꯑꯅꯤ ꯑꯗꯨꯒ ꯂꯣꯡꯗꯤ ꯃꯤ ꯀꯌꯥꯝ ꯑꯣ ꯍꯥꯏꯗꯤ ꯂꯣꯛꯇꯩ ꯀꯥꯔꯛꯑꯒꯅꯦꯕ ꯇꯧꯔꯤꯁꯦ ꯂꯣꯛꯇꯩ ꯀꯥꯔꯛꯑꯒ ꯊꯑꯣꯏꯅ ꯍꯥꯠꯄ ꯆꯪꯉꯛꯄꯅꯤꯅꯦ ꯑꯗꯨꯝ ꯊꯥꯖꯅꯤꯡꯉꯥꯏꯗꯤ ꯑꯣꯏꯗꯦ ꯑꯗꯨꯅ ꯅꯨꯄꯥꯗꯨꯅ ꯈꯨꯠꯂꯩ ꯆꯨꯝꯃꯝꯃꯕ ꯕꯤꯔꯦꯟꯁꯨ ꯑꯌꯥꯛꯀꯤ ꯍꯤꯡ ꯅꯠꯇꯦ ꯃꯥꯅ ꯀꯨꯝꯊꯔꯒ ꯀꯥꯞꯄꯦ ꯍꯥꯏꯁꯦ ꯂꯣ ꯀꯦꯅꯦꯜꯗꯒꯤ ꯍꯥꯏ ꯀꯦꯅꯦꯜꯁꯤꯗꯒꯤ ꯀꯨꯝꯊꯔꯒ ꯀꯥꯞꯄꯤꯅꯦꯕ ꯑꯗꯨꯏꯗꯤ ꯆꯨꯝꯃꯦꯕ ꯅꯨꯃꯤꯗꯥꯡꯅꯤ ꯍꯥꯏꯔꯒꯗꯤ ꯁꯤꯐꯥꯏꯁꯤꯡ ꯎꯗꯦ ꯍꯥꯏꯌꯦ ꯌꯥꯝꯃꯦꯗ ꯀꯤꯂꯣꯃꯤꯇꯔ 2 ꯃꯌꯥꯅꯤ ꯀꯤꯂꯣꯃꯤꯇꯔ 3 ꯆꯥꯡ ꯑꯅꯤ ꯑꯍꯨꯝꯗꯤ ꯌꯧꯗꯦ ꯑꯅꯤ ꯁꯤꯐꯥꯏꯗꯤ ꯀꯩꯗꯧꯔꯨꯅꯤ ꯁꯨꯝ ꯂꯩꯖꯕ ꯋꯥꯅꯤ ꯗꯦꯀꯣꯔꯦꯁꯟꯒꯤꯅꯤ ꯁꯦꯀꯨꯔꯤꯇꯤꯒꯤ ꯂꯥꯞꯁ ꯑꯣꯏꯕꯅꯤ ꯑꯗꯨꯅꯦ ꯃꯃꯤ ꯃꯅꯥ ꯑꯁꯤ ꯂꯩꯔꯤꯁꯦ ꯗꯨꯔꯕꯤꯟ ꯈꯪꯗꯦ ꯑꯃ ꯈꯪꯗꯦ ꯇꯧꯗꯅ ꯈꯔ ꯌꯦꯡꯗꯅ ꯈꯣꯠꯇꯅ ꯀꯅꯥ ꯀꯔꯤ ꯀꯩꯗꯧꯕ ꯍꯥꯏꯗꯤ ꯂꯩꯗꯧꯅꯦꯕ ꯂꯣꯏ ꯈꯪꯕꯩꯗꯨꯗ ꯑꯥꯗ ꯁꯥꯏꯁꯦ ꯁꯤꯐꯥꯏ ꯀꯦꯝꯂꯗꯤꯕꯣ ꯃꯥꯅꯦ ꯑꯁꯤ ꯃꯣꯏ ꯂꯣꯏ ꯈꯪꯉꯤꯅꯤ ꯃꯣꯏ ꯍꯥꯟꯅ ꯐꯥꯒꯗꯧ ꯃꯣꯏ ꯈꯪꯉꯤꯅꯤ ꯃꯣꯏ ꯑꯅꯤ ꯑꯍꯨꯝ ꯇꯥꯔꯒꯦꯠ ꯇꯧꯖꯥꯠꯅꯦ ꯃꯥꯅ ꯔꯥꯎꯟ ꯀꯌꯥꯝ ꯀꯥꯞꯄꯝꯒꯦ ꯃꯉꯥꯔꯛ ꯀꯥꯞꯄꯝꯃꯦꯕ ꯆꯤꯡꯗꯩ ꯀꯥꯞꯄꯛꯄꯗꯤ ꯑꯝꯇ ꯐꯪꯗꯦꯕ ꯕꯨꯂꯦꯠꯁꯦ ꯑꯗꯣ ꯁꯤ ꯐꯪꯉꯤꯁꯤꯅꯗꯤ ꯃꯥꯗꯤ ꯀꯦꯅꯦꯜ ꯅꯠꯇꯦ ꯃꯈꯥꯗꯅꯦꯕ ꯁꯨꯔꯗ ꯂꯩꯁꯦ ꯐꯪꯉꯤꯁꯤꯅꯗꯤ ꯃꯣꯏ ꯀꯨꯝꯃꯛꯄꯅꯦꯕ ꯃꯃꯥꯡꯗ ꯀꯥꯞꯅꯕ ꯀꯥꯟꯗ ꯑꯗꯨ ꯃꯥꯏ ꯃꯈꯥꯗꯅꯤ ꯁꯨꯔꯦꯕ ꯍꯧꯗꯣꯛꯄ꯭ꯔꯣ ꯁꯤꯁꯦ ꯍꯧꯗꯦ ꯁꯤꯗ ꯃꯔꯨ ꯃꯥꯜꯂꯦ ꯆꯞꯄꯤꯁꯦ ꯀꯩꯅꯣꯗ ꯂꯩ ꯅꯥꯀꯟꯗ ꯐꯨꯕ ꯂꯥꯛꯀꯦ ꯃꯈꯥꯗꯅꯤ ꯁꯨꯏꯁꯤꯁꯨ ꯃꯣꯏ ꯂꯣꯡꯃꯩ ꯁꯨꯖꯕꯗꯅꯤ ꯅꯤꯡꯊꯧꯖꯝ ꯕꯤꯔꯦꯟ ꯍꯜꯂꯣ ꯂꯩꯌꯦ ꯈꯣꯏ ꯉꯥꯛꯇꯅꯦ ꯇꯧꯔꯦ ꯀꯩꯅꯣꯒꯤ ꯃꯤ ꯕꯐꯔ ꯑꯃ ꯂꯩꯌꯦꯕ ꯑꯗꯨ ꯃꯈꯥꯗ ꯁꯨꯖꯒꯗꯕꯁꯤ ꯑꯗꯨ ꯃꯣꯏ ꯀꯌꯥꯔꯛ ꯀꯥꯞꯄꯛꯀꯦ ꯁꯤꯒꯤ ꯍꯦꯛ ꯈꯥꯗ ꯍꯥꯏꯇꯥꯔꯦ ꯍꯥꯏꯀꯤꯅꯦꯟ ꯃꯈꯥ ꯍꯥꯏꯀꯤꯅꯦꯟꯒꯤꯅ ꯍꯦꯛ ꯃꯈꯥ ꯂꯩꯕ ꯍꯥꯏꯀꯤꯅꯦꯟꯒ ꯁꯝꯅꯔꯦ